ꯑꯦꯛꯖꯥꯝ ꯍꯧꯕ ꯅꯨꯃꯤꯠꯅꯤ꯫ ꯃꯈꯣꯏ ꯇꯔꯨꯛꯃꯛ ꯁꯕꯖꯦꯛ ꯆꯞ ꯃꯥꯟꯅꯅ ꯂꯧꯕꯅ ꯔꯨꯝ ꯑꯃꯗ ꯄꯨꯟꯅ ꯇꯥꯔꯝꯃꯤ꯫ ꯏꯁꯤꯗꯤ ꯃꯃꯥꯡꯋꯥꯏꯗ ꯐꯝꯈ꯭ꯔꯦ꯫ ꯂꯩꯌꯣꯜꯒ ꯂꯦꯟ, ꯃꯤꯁꯨꯝ ꯍꯦꯟꯕ ꯃꯦꯔꯤꯅꯥ ꯑꯅꯤ ꯑꯅꯤꯁꯤꯁꯨ ꯊꯪꯅꯅ ꯐꯝꯂꯝꯃꯤ꯫ ꯑꯗꯨꯒ ꯊꯣꯡꯉꯝꯅ ꯔꯣ ꯑꯃꯒꯤ ꯃꯃꯥꯡꯋꯥꯏꯗ ꯐꯝꯂꯝꯃꯤ꯫ ꯃꯦꯔꯤꯅꯥ ꯃꯥꯒꯤ ꯇꯨꯡꯗ ꯐꯝꯂꯤꯕ ꯃꯤꯁꯨꯝ ꯍꯦꯟꯕꯗ ꯑꯣꯟꯁꯤꯜꯂꯒ, "ꯃꯤꯁꯨꯝ ꯍꯦꯟꯕ, ꯑꯩ ꯅꯉꯣꯟꯗ ꯈꯔ ꯍꯪꯉꯛꯀꯅꯤꯀꯣ꯫ ꯂꯥꯏꯔꯤꯛ ꯌꯥꯝ ꯄꯥꯔ ꯂꯥꯛꯑꯝꯗꯣꯏ ꯃꯥꯜꯂꯦꯕ ꯅꯪ꯫" "ꯍꯣꯏ, ꯍꯣꯏ, ꯍꯪꯉꯛꯑꯣ꯫ ꯑꯈꯪꯕ ꯑꯣꯏꯔꯗꯤ ꯑꯗꯨꯝ ꯍꯥꯏꯒꯦ꯫" ꯑꯦꯛꯖꯥꯝꯒꯤ ꯄꯨꯡꯁꯨ ꯇꯥꯔꯗꯨꯅ ꯑꯣꯖꯥꯁꯤꯡ ꯆꯪꯂꯛꯂꯝꯃꯤ꯫ ꯑꯁꯨꯝꯅ ꯃꯌꯥꯝꯗꯣ ꯑꯍꯥꯟꯕ ꯁꯕꯖꯦꯛꯁꯤꯃꯗꯤ ꯂꯣꯏꯁꯤꯟꯈ꯭ꯔꯦ꯫ ꯑꯦꯛꯖꯥꯝ ꯍꯣꯜꯗꯒꯤ ꯍꯦꯛ ꯊꯣꯛꯂꯛꯄꯗꯒꯤ ꯊꯧꯉꯝꯗꯨ ꯏꯁꯧ ꯂꯥꯡꯕ ꯂꯦꯞꯇ꯭ꯔꯤ꯫ ꯍꯧꯖꯤꯛ ꯅꯨꯃꯤꯗꯥꯡ ꯇꯥꯔ ꯐꯥꯎꯕ ꯂꯦꯞꯇ꯭ꯔꯤ ꯏꯁꯧꯗꯤ꯫ ꯅꯨꯄꯥ ꯑꯍꯨꯝꯗꯨ ꯀꯟꯐꯔꯦꯟꯁ ꯊꯥꯗꯨꯅ ꯋꯥꯔꯤ ꯁꯥꯟꯅꯩ꯫ "ꯅꯠꯇꯦ, ꯑꯩꯅ ꯍꯥꯏꯕꯗꯤ ꯃꯌꯥꯝꯗꯁꯨ ꯈꯔ ꯉꯥꯡꯉꯗꯤ ꯐꯩꯗꯅ꯫ ꯑꯩ ꯏꯊꯟꯗꯒꯤ ꯇꯥꯏꯞꯇ ꯇꯨꯡꯗ ꯉꯛꯁꯦ ꯈꯤꯇꯪ ꯑꯣꯟꯊꯣꯛꯎꯕꯩꯅꯦꯕ꯫ ꯑꯗꯨ ꯍꯦꯛꯇ ꯆꯩꯁꯤꯜꯂꯛꯄꯒꯤ ꯇꯧꯏ, ꯑꯣꯖꯥꯅꯤ ꯀꯥꯏꯅꯕ꯫" ꯂꯦꯟꯅ, "ꯉꯁꯥꯏꯗꯩ ꯍꯧꯖꯤꯛ ꯅꯨꯃꯤꯗꯥꯡꯒꯤ ꯇꯨꯝꯃꯝꯗꯥꯏꯁꯤ ꯐꯥꯎꯕ ꯍꯦꯛ ꯂꯥꯡꯉꯤ ꯅꯪꯒꯤ ꯏꯁꯧꯁꯤꯃ꯫ ꯇꯥꯅꯤꯡꯗ꯭ꯔꯦ꯫" "ꯀꯥꯏ ꯇꯥꯅꯤꯡꯒꯅꯤ ꯍꯥ? ꯅꯣꯏꯅꯗꯤ ꯃꯔꯛꯇꯁꯨ ꯐꯝꯕ, ꯂꯩꯌꯣꯜꯒꯁꯨ ꯊꯪꯅꯅ ꯐꯝꯃꯦ꯫ ꯅꯨꯡꯉꯥꯏꯔꯦꯅꯦ ꯅꯣꯏ꯫" ꯃꯤꯁꯨꯝ ꯍꯦꯟꯕꯅ, "ꯀꯔꯤ ꯗꯤꯄꯥꯔꯠꯃꯦꯟꯒꯤ ꯑꯣꯖꯥ ꯑꯣꯏꯖꯥꯠꯅꯣ ꯉꯁꯥꯏꯒꯤꯗꯨꯕꯣ? ꯈꯔꯗꯤ ꯁꯥꯊꯤꯕ ꯃꯥꯜꯂꯤ꯫ ꯃꯃꯤꯠ ꯑꯅꯤꯗꯣ ꯀ꯭ꯔꯣꯛ ꯀ꯭ꯔꯣꯛ ꯍꯦꯛ ꯑꯣꯜꯂꯗꯅ꯫ ꯑꯣꯖꯥ ꯅꯨꯄꯥ ꯑꯅꯤꯗꯨꯗꯤ ꯀꯩꯁꯨꯕꯨ ꯇꯧꯗꯦ꯫ ꯑꯧ, ꯅꯨꯄꯤ ꯍꯥꯏꯁꯤꯅꯤꯅꯦ, ꯈꯔ ꯈꯤꯠ ꯍꯦꯟꯖꯕ ꯑꯃ, ꯈꯔ ꯑꯗꯨꯝ ꯑꯍꯜ ꯑꯣꯏꯕꯤ ꯑꯣꯖꯥꯗꯣ, ꯑꯗꯨꯗꯤ ꯇꯞꯄꯤꯅꯦ ꯑꯗꯨꯝ꯫" ꯊꯧꯉꯝꯅ, "ꯑꯩꯀꯣ, ꯑꯩ ꯌꯥꯝ ꯄꯦꯟꯗ꯭ꯔꯦ ꯍꯥꯏꯁꯤꯅꯤ꯫ ꯂꯥꯏꯔꯤꯛ ꯄꯥꯎ ꯄꯥꯎꯗꯤ ꯌꯥꯗꯦ꯫ ꯍꯧꯖꯤꯛꯇꯤ ꯀꯩ ꯁꯥꯔꯦ?" "ꯍꯣꯅꯦ, ꯁꯦꯃꯤꯁꯇꯔ ꯑꯦꯛꯖꯥꯝꯕꯨꯅ ꯈꯜꯂꯨꯕ, ꯑꯗꯨ ꯌꯥꯔꯝꯗ꯭ꯔꯦ꯫" ꯃꯤꯁꯨꯝ ꯍꯦꯟꯕꯅ, "ꯄꯥꯁ ꯃꯥꯔꯛ ꯐꯥꯎꯕ ꯌꯧꯔꯝꯗ꯭ꯔꯕꯣ ꯍꯥꯏꯁꯤꯕꯣ?" "ꯑꯁ, ꯄꯥꯁ ꯃꯥꯔꯛꯄꯨꯗꯤ ꯇꯧꯔꯝꯃꯤ, ꯑꯗꯨ ꯆꯨꯝꯃꯤ ꯂꯥꯜꯂꯤ ꯈꯪꯗ꯭ꯔꯤꯕ ꯏꯔꯝꯃꯤꯗꯣ꯫ ꯌꯥꯔꯦꯁꯦ, ꯄꯥꯁ ꯇꯧꯖꯔꯁꯅꯤ꯫ ꯑꯩ ꯂꯥꯏꯔꯤꯛ ꯄꯥꯔꯨꯈꯤꯒꯦ꯫" "ꯍꯣꯏ, ꯍꯣꯏ꯫" ꯊꯧꯉꯝꯅ, "ꯑꯩꯁꯨ ꯄꯂꯦꯝꯅ ꯂꯨꯛ ꯍꯥꯟꯅꯕ ꯀꯧꯔꯛꯑꯦ꯫" ꯑꯁꯨꯝꯅ ꯀꯣꯜꯗꯨ ꯊꯝꯅꯔꯝꯃꯤ꯫ ꯃꯤꯁꯨꯝ ꯍꯦꯟꯕ ꯋꯥꯆꯞꯇ ꯆꯪꯗꯨꯅ ꯂꯩꯌꯣꯜꯗ ꯃꯦꯁꯦꯖ ꯊꯥꯔꯝꯃꯤ꯫ "ꯂꯩꯌꯣꯜ꯫" ꯑꯃꯗꯨꯁꯨ ꯑꯣꯟꯂꯥꯏꯟ ꯂꯩꯕꯅ ꯁꯠ ꯑꯗꯨꯝ ꯍꯜꯂꯤ꯫ "ꯑꯦꯛꯖꯥꯝ ꯀꯃꯥꯏ ꯇꯧꯔꯝꯃꯤ? ꯅꯨꯡꯉꯥꯏꯔꯝꯕ꯭ꯔꯣ?" "ꯍꯧꯖꯤꯛꯇ ꯍꯪꯕ?" "ꯉꯁꯥꯏꯗꯣ ꯑꯩꯅ ꯉꯥꯏꯔꯝꯕꯅꯤ꯫ ꯑꯦꯛꯖꯥꯝ ꯍꯧꯗ꯭ꯔꯤꯉꯩꯗꯁꯨ ꯅꯪꯅ ꯍꯧꯔꯝꯗꯥꯏꯗ ꯍꯣꯕꯦꯕꯦ ꯆꯪꯉꯛꯄꯗꯨꯗ ꯋꯤꯁꯁꯨ ꯄꯤꯍꯧꯗ꯭ꯔꯤ꯫ ꯑꯦꯛꯖꯥꯝꯗꯤ ꯅꯨꯡꯉꯥꯏꯔꯝꯕ ꯅꯠꯇ꯭ꯔꯣ? ꯑꯦꯛꯖꯥꯝ ꯂꯣꯏꯕꯒꯁꯨ ꯆꯠꯂ ꯂꯩꯔꯝꯃꯤ ꯅꯪꯗꯤ꯫ ꯑꯩꯁꯨ ꯍꯜꯂꯛꯄꯒ ꯏꯃꯥꯒ ꯊꯕꯛ ꯑꯃ ꯆꯠꯂꯨꯔꯦ꯫ ꯍꯜꯂꯛꯄꯗꯩ ꯐꯣꯟꯒ ꯌꯦꯡꯗꯕꯤ ꯑꯗꯨꯝ ꯇꯨꯝꯃꯤ꯫ ꯏꯃꯥꯅ ꯆꯥꯛ ꯆꯥꯔꯁꯤꯅ ꯀꯧꯕ ꯂꯥꯛꯄꯗꯩ ꯍꯧꯒꯠꯂꯤꯅꯤ꯫ ꯊꯧꯉꯝꯒ ꯂꯦꯟꯒꯁꯨ ꯋꯥꯔꯤ ꯉꯥꯏꯍꯥꯛ ꯁꯥꯔꯨꯔꯤ꯫ ꯁꯣꯝꯗ ꯂꯌꯣꯜ ꯃꯤꯁꯨꯝ ꯍꯦꯟꯕꯒꯤ ꯃꯦꯁꯦꯖ ꯄꯥꯕꯗ ꯃꯁꯥ ꯈꯪꯗꯕ ꯖꯒꯥ ꯑꯃꯗ ꯑꯄꯦꯟꯕ ꯐꯥꯎꯖꯩ꯫ ꯕꯣꯕꯣꯍꯣꯏꯒꯤ ꯃꯅꯥꯎꯅꯨꯄꯥ ꯑꯃ ꯂꯩꯇꯕ꯫ ꯉꯁꯤ ꯑꯌꯨꯛ ꯀꯀꯥꯁꯨ ꯉꯔꯥꯡ ꯗꯦꯜꯂꯤꯗ ꯑꯃꯨꯛ ꯆꯪꯈ꯭ꯔꯦ꯫ ꯑꯗꯨꯒꯤ ꯑꯩꯅ ꯑꯣꯏꯅ ꯕꯣꯕꯣꯛꯀ ꯏꯗꯣꯝꯆꯥꯒ ꯕꯣꯕꯣꯛꯀꯤ ꯃꯄꯥꯝꯗ ꯊꯤꯜꯂꯝꯕ꯫ ꯑꯌꯨꯛꯇ ꯑꯦꯛꯖꯥꯝ ꯅꯪꯅꯕ ꯍꯣꯕꯦ ꯍꯣꯕꯦ ꯂꯥꯛꯏꯅꯦ꯫ ꯑꯣ, ꯑꯕꯣꯛꯁꯤꯒꯤ ꯃꯧꯄ꯭ꯋꯥ ꯅꯨꯄꯥ ꯑꯣꯏꯔꯗꯤ ꯑꯍꯜ ꯐꯅ ꯑꯣꯏꯔꯝꯃꯅꯤ꯫ ꯀꯃꯥꯏ ꯇꯧꯔꯒ ꯂꯩꯈꯤꯗ꯭ꯔꯤꯅꯣ? ꯍꯥꯔꯠ ꯑꯦꯇꯦꯛ ꯇꯧꯔꯤꯅꯤꯗ꯫ ꯈꯪꯗꯦ, ꯃꯤꯈꯩꯁꯦ ꯅꯣꯡꯃꯗꯤ ꯇꯞꯅ ꯇꯞꯅ ꯂꯥꯞꯅꯈꯤꯅꯤꯀꯣ꯫ ꯕꯣꯕꯣꯛꯁꯨ ꯀꯞꯄꯗ ꯀꯞꯄꯗ ꯊꯦꯝꯐꯝꯒ ꯈꯪꯗꯦꯌꯦ꯫ ꯄꯨꯟꯁꯤ ꯍꯥꯏꯕꯁꯦ ꯁꯤ ꯑꯣꯏꯔ ꯃꯥꯜꯂꯦ꯫ ꯕꯣꯕꯣꯛꯁꯤꯁꯨ ꯑꯍꯜ ꯑꯣꯏꯔꯕꯅꯤꯅ ꯐꯖꯅ ꯌꯦꯡꯁꯤꯟꯕꯤꯌꯨ꯫ ꯍꯣꯏ꯫ ꯀꯩꯗꯧꯔꯝꯃꯤꯅꯣ ꯅꯪꯕꯣ? ꯐꯣꯟ ꯁꯨꯝ ꯌꯦꯡꯂꯝꯕꯅꯤ꯫ ꯍꯧꯖꯤꯛꯅ ꯅꯪꯒ ꯋꯥꯔꯤ ꯁꯥꯟꯅꯩꯁꯤꯗꯤ꯫ ꯃꯊꯪ ꯁꯕꯖꯦꯛꯀꯤꯗꯤ ꯀꯌꯥꯝ ꯄꯥꯔꯕ? ꯄꯥꯗ꯭ꯔꯤꯗ꯫ ꯅꯪꯗꯤ ꯄꯥꯔꯝꯃꯅꯤꯅꯦ꯫ ꯄꯥꯗꯦꯗ, ꯄꯥꯃꯤꯟꯅꯔꯁꯤ꯫ ꯀꯩꯕꯣ? ꯂꯥꯏꯔꯤꯛ ꯇꯧꯔꯁꯦ ꯍꯥꯏꯕ꯫ ꯑꯣ, ꯍꯣꯏ꯫ ꯄꯥꯊꯣꯛꯑꯣꯀꯣ, ꯑꯩꯁꯨ ꯂꯥꯏꯔꯤꯛ ꯍꯥꯏꯐꯦꯠ ꯌꯦꯡꯒꯦ, ꯑꯣꯐꯂꯥꯏꯟ ꯂꯩꯔꯒꯦ꯫ ꯅꯪꯁꯨ ꯐꯖꯅ ꯄꯥꯊꯣꯛꯑꯣ, ꯃꯊꯪ ꯑꯦꯛꯖꯥꯝꯗ ꯅꯨꯡꯉꯥꯏꯅꯕ꯫ ꯂꯌꯣꯜꯁꯨ ꯍꯥꯏꯕꯤ ꯏꯟꯕꯤ ꯑꯣꯏꯗꯨꯅ ꯂꯥꯏꯔꯤꯛ ꯃꯃꯥꯡꯗ ꯐꯝꯂꯔꯦ꯫ ꯋꯥꯈꯜꯗꯅ, ꯑꯩꯁꯤꯕꯨ ꯀꯔꯤꯅꯣ? ꯏꯁꯥꯅ ꯏꯁꯥ ꯒ꯭ꯌꯥꯟ ꯇꯥꯖꯗ꯭ꯔꯦ꯫ ꯅꯪꯒ ꯇꯣꯏꯅ ꯋꯥꯔꯤ ꯁꯥꯟꯅꯅꯤꯡꯉꯤꯕ, ꯅꯪꯅ ꯍꯥꯏꯕ ꯏꯟꯅꯤꯡꯕ ꯄꯣꯛꯂꯤꯕ, ꯃꯁꯤꯕꯨ ꯀꯩꯒꯤꯅꯣ? ꯍꯧꯕ ꯍꯧꯈ꯭ꯔꯗꯤ ꯂꯣꯏꯕ ꯈꯪꯍꯧꯗꯦ ꯍꯥꯏꯕꯗꯨꯅꯤ ꯑꯦꯛꯖꯥꯝꯁꯨ꯫ ꯑꯦꯛꯖꯥꯝ ꯂꯣꯏꯕ ꯅꯨꯃꯤꯠꯅꯤ, ꯃꯈꯣꯏ ꯇꯔꯨꯛꯁꯨ ꯀꯥꯟꯇꯤꯟꯗ ꯄꯨꯂꯞ ꯑꯆꯥꯄꯣꯠ ꯆꯥꯔꯤ꯫ ꯊꯧꯉꯝꯁꯨ ꯉꯁꯤꯗꯤ ꯑꯦꯛꯖꯥꯝ ꯅꯨꯡꯉꯥꯏꯕꯒꯤꯔꯥ ꯅꯣꯛꯐꯦꯠ ꯅꯣꯛꯐꯦꯠꯀ ꯇꯧꯏ꯫ ꯂꯌꯣꯜꯅ, ꯊꯧꯉꯝꯁꯦ ꯃꯣꯟꯗꯥ ꯌꯥꯝ ꯅꯨꯡꯉꯥꯏꯕ ꯃꯥꯜꯂꯤ꯫ ꯏꯁꯤꯅ, ꯉꯁꯤꯗꯤ ꯅꯨꯡꯉꯥꯏꯔꯝꯕ ꯅꯠꯇ꯭ꯔꯣ ꯊꯧꯉꯝ? ꯃꯦꯔꯤꯅꯥꯅ ꯑꯃꯨꯛ ꯈꯨꯝꯃꯤ, ꯌꯦꯡꯅꯤꯡꯗ꯭ꯔꯦ ꯑꯣꯏꯕ, ꯅꯣꯛꯐꯦꯠ ꯅꯣꯛꯐꯦꯠ꯫ ꯂꯦꯟꯅ, ꯑꯦ, ꯉꯥꯎꯔꯦꯅꯦ ꯁꯦ꯫ ꯂꯥꯏ ꯀꯧꯅꯔꯛꯄ꯭ꯔꯣ ꯅꯪꯕꯣ? ꯃꯤ ꯅꯪꯒꯤꯁꯤ ꯁꯨꯈꯨꯝ ꯈꯨꯝꯗꯤ꯫ ꯃꯦꯔꯤꯅꯥ ꯊꯧꯉꯝꯗ ꯃꯃꯤꯠꯇꯨ ꯃꯨꯟꯅ ꯌꯦꯡꯁꯤꯜꯂꯤ꯫ ꯊꯧꯉꯝ ꯅꯣꯛꯐꯦꯠꯀ ꯄꯨꯡꯆꯥꯏ ꯆꯥꯏꯗꯨꯅ ꯍꯥꯏꯐꯦꯠ ꯈꯥꯎꯗꯦꯝꯂꯒ ꯃꯨꯔꯨꯝ ꯃꯨꯔꯨꯝ ꯁꯣꯜꯂꯤ꯫ ꯀꯤꯕꯨ ꯀꯤ, ꯃꯤꯠꯌꯦꯡ ꯀꯥꯇꯤ꯫ ꯀꯩ ꯍꯥꯏꯕꯅꯣ? ꯃꯌꯦꯛ ꯁꯦꯡꯅ ꯍꯥꯏꯌꯨ, ꯃꯨꯔꯨꯝ ꯃꯨꯔꯨꯝꯒ ꯁꯣꯜꯂꯗꯅ꯫ ꯋꯥꯈꯜꯁꯦ ꯌꯥꯝ ꯅꯨꯡꯉꯥꯏꯕ ꯍꯥꯏꯇꯥꯔꯦ꯫ ꯀꯔꯤꯅꯣ ꯃꯌꯥꯝꯅ ꯑꯩꯉꯣꯟꯗ ꯂꯣꯏ ꯑꯣꯟꯁꯤꯜꯂꯛꯏꯁꯤꯕꯣ?" "ꯅꯪꯁꯦ ꯉꯥꯎꯔꯦꯅ ꯌꯦꯡꯉꯤꯕ꯫ ꯅꯣꯏꯅ ꯈꯪꯕꯤꯔꯤꯕ? ꯍꯣ, ꯑꯇꯩ ꯅꯠꯇꯤꯌꯦ꯫ ꯑꯩ ꯃꯅꯤꯡꯗ ꯐꯝꯃꯤ ꯅꯨꯄꯤꯗꯣ ꯃꯕꯨꯛ ꯀꯌꯥꯝ ꯐꯔ ꯂꯩꯔꯝꯃꯤꯕꯅꯤ꯫ ꯃꯁꯛꯁꯨ ꯑꯗꯨꯝ ꯌꯥꯏ꯫ ꯑꯩꯒꯤ ꯐꯣꯟ ꯅꯝꯕꯔꯒ ꯂꯧꯈ꯭ꯔꯤꯅꯦꯕ꯫ ꯑꯩꯁꯨ ꯑꯗꯨꯝ ꯄꯤꯔꯝꯃꯦ, ꯃꯁꯛ ꯐꯖꯕ ꯃꯤꯅ ꯍꯥꯏꯔꯛꯑꯝꯅꯤꯅ꯫" ꯃꯦꯔꯤꯅꯥ ꯆꯥꯕꯗꯣ ꯈꯪꯍꯥ ꯍꯥꯏ꯫ ꯂꯩꯌꯣꯜꯅ ꯃꯦꯔꯤꯅꯥꯒꯤ ꯃꯅꯪꯒꯟꯗ ꯃꯈꯨꯠꯅ ꯄꯣꯞ ꯄꯣꯞ ꯊꯥꯕꯤ꯫ "ꯈꯔ ꯐꯔꯕꯣ? ꯏꯁꯤꯡ ꯊꯛꯆꯜꯂꯨꯁꯦ꯫" ꯃꯤꯁꯨꯝ ꯍꯦꯟꯕꯅ, "ꯃꯦꯔꯤꯅꯥ, ꯁꯔꯗꯣ ꯁꯥꯡꯅ ꯑꯝꯇ ꯍꯣꯜꯂꯨꯁꯤ꯫ ꯑꯣꯟꯊꯣꯛ ꯊꯤꯅ ꯍꯥꯔꯦꯗ꯫" "ꯍꯩ ꯊꯧꯉꯝꯃꯤꯕꯣ, ꯅꯪꯅ ꯂꯥꯟꯖꯗꯕ ꯁꯥꯔ ꯌꯦꯡ ꯂꯩꯔꯤꯕ?" ꯊꯧꯉꯝ ꯃꯦꯔꯤꯅꯥꯗ ꯌꯦꯡꯉꯝꯕꯗꯒꯤ ꯂꯦꯟꯗ ꯌꯦꯡꯉꯛꯏ, ꯑꯗꯨꯒ ꯃꯦꯔꯤꯅꯥꯗ ꯑꯃꯨꯛ ꯑꯣꯟꯁꯤꯜꯂꯤ꯫ "ꯐꯔꯕꯣ?" ꯃꯦꯔꯤꯅꯥ ꯊꯋꯥꯏ ꯅꯨꯡꯉꯥꯏꯇ꯭ꯔꯕꯅꯤ, ꯁꯥꯎꯅꯤꯡꯕꯅꯤ ꯄꯨꯂꯞ ꯄꯨꯟꯈꯤꯗꯨꯅ ꯐꯝꯂꯝꯕꯗꯒꯤ ꯍꯧꯒꯠꯇꯨꯅ ꯍꯥꯏꯔꯛꯏ, "ꯑꯩ ꯍꯥꯜꯂꯝꯃꯒꯦ, ꯃꯌꯥꯝ ꯆꯥꯍꯧꯀꯣ꯫" ꯍꯥꯏꯔꯒ ꯃꯌꯥꯝꯅꯒ ꯈꯥꯝꯕ ꯅꯪꯗ꯭ꯔꯤꯉꯩ ꯒꯝ ꯒꯝ ꯆꯠꯈꯤꯔꯝꯃꯤ꯫ ꯏꯁꯤꯅ, "ꯍꯩꯃꯥ, ꯉꯥꯏꯈꯨꯑꯣ, ꯃꯦꯔꯤꯅꯥ, ꯀꯩꯅꯣ?" ꯃꯦꯔꯤꯅꯥꯒꯤ ꯃꯇꯨꯡ ꯏꯟꯅꯩ ꯏꯉꯛ ꯉꯛꯂꯕ ꯅꯨꯄꯥ ꯑꯅꯤ ꯑꯃꯗꯤ ꯊꯧꯉꯝꯗ ꯍꯥꯏꯔꯛꯏ꯫ ꯂꯩꯌꯣꯜꯅ, "ꯅꯣꯏ ꯆꯥꯍꯧꯀꯣꯀꯣ, ꯑꯩ ꯑꯃꯁꯦ ꯑꯝꯇ ꯇꯥꯟꯅꯔꯨꯈꯤꯒꯦ, ꯍꯣꯔꯦꯟ ꯄꯥꯎ ꯐꯥꯎꯅꯔꯁꯤ꯫" ꯂꯩꯌꯣꯜꯁꯨ ꯃꯦꯔꯤꯅꯥꯒ ꯏꯁꯤꯒꯒꯤ ꯃꯥꯏꯀꯩꯗ ꯆꯠꯈꯤ꯫ ꯃꯤꯁꯨꯝ ꯍꯦꯟꯕꯅ, "ꯐꯔꯦ, ꯐꯔꯦꯕꯁꯤ, ꯆꯥꯐꯝꯒ ꯈꯪꯗꯦꯗꯨꯅꯤ, ꯐꯔꯛ ꯅꯪꯅ ꯐꯔꯛ ꯄꯨꯁꯤꯜꯂꯛꯇꯅ꯫ ꯑꯦ, ꯑꯩꯒꯤ ꯀꯔꯤ ꯏꯔꯥꯜꯅꯣ? ꯂꯥꯟꯖꯗꯕ ꯅꯪꯅ ꯃꯦꯔꯤꯅꯥꯒꯤ ꯊꯃꯣꯏ ꯊꯨꯒꯥꯏꯔꯤꯁꯤꯅ ꯀꯝꯗꯧꯕꯅꯣ?" ꯃꯤꯁꯨꯝ ꯍꯦꯟꯕꯅ, "ꯍꯥꯏ ꯁꯥꯕꯅꯤ ꯅꯨꯄꯥ, ꯅꯪ ꯃꯦꯔꯤꯅꯥꯅꯗꯤ ꯈꯟꯖꯕ ꯃꯥꯜꯂꯤ, ꯍꯥꯏꯒꯦꯒ ꯍꯥꯏꯌꯨꯗꯅ꯫" "ꯃꯇꯧ ꯌꯦꯡꯕꯅꯦ ꯑꯩꯁꯨ, ꯄꯉꯥꯡ ꯉꯥꯡꯖꯔꯁꯨ ꯅꯨꯡꯁꯤꯔꯤꯅꯤ ꯀꯩꯅꯣ꯫ ꯁꯥꯎꯔ ꯆꯠꯈꯤꯕꯁꯦ ꯇꯁꯦꯡꯅ ꯅꯨꯡꯉꯥꯏꯇꯦ꯫ ꯑꯩ ꯑꯀꯥꯏꯕ ꯋꯥꯗꯤ ꯍꯥꯏꯈꯤꯗꯕ ꯃꯥꯜꯂꯤ꯫" "ꯃꯔꯣꯟ ꯆꯨꯝꯃꯦꯅꯦ ꯍꯧꯖꯤꯛꯇ ꯍꯥ?" ꯃꯤꯁꯨꯝ ꯍꯦꯟꯕꯅ, "ꯍꯥꯏꯔꯣꯗꯅ ꯑꯗꯨꯝ ꯅꯨꯡꯁꯤꯔꯒꯕꯣ꯫" ꯊꯧꯉꯝꯅ, "ꯅꯪꯒꯤꯗꯨ ꯃꯥꯅ ꯈꯟꯈꯣ ꯏꯕꯨꯡꯉꯣ꯫ ꯑꯩꯒꯤꯗꯤꯅꯦ, ꯅꯨꯄꯤ ꯃꯆꯥꯗꯒꯤ ꯏꯪꯒꯤꯠ ꯑꯃꯗꯤ ꯐꯪꯂꯤꯌꯦ꯫" "ꯇꯧꯔꯣꯏꯍꯦ ꯅꯣꯏꯅꯤ ꯉꯝꯖ ꯉꯝꯖꯕꯤ꯫ ꯚꯥꯕꯣꯛ ꯑꯣꯏꯕꯁꯤꯕꯨ ꯅꯨꯡꯉꯥꯏꯕ ꯂꯩꯇ꯭ꯔꯦ ꯑꯩꯗꯤ ꯍꯥ?" ꯃꯤꯁꯨꯝ ꯍꯦꯟꯕꯅ, "ꯑꯩꯈꯣꯏꯅ ꯚꯥꯕꯣꯛꯀꯤ ꯃꯇꯝ ꯂꯥꯛꯑꯀꯥꯟꯗꯨꯅꯤ ꯀꯨꯝꯍꯩ ꯅꯨꯡꯉꯥꯏꯒꯗꯣꯏꯁꯦ꯫" "ꯍꯣ, ꯑꯩꯈꯣꯏꯗꯤ ꯚꯥꯕꯣꯛ ꯌꯦꯡꯍꯜꯂꯣꯏꯌꯦ꯫" ꯊꯧꯉꯝꯗꯤ ꯃꯦꯔꯤꯅꯥꯒꯤ ꯋꯥꯈꯜꯗ ꯑꯅꯤꯁꯤꯅ ꯁꯥꯟꯅꯔꯤꯕ ꯋꯥꯔꯤꯁꯤ ꯇꯥꯔꯕꯁꯨ ꯊꯣꯏꯅ ꯈꯟꯖꯤꯜꯂꯨꯗꯦ꯫ ꯊꯧꯉꯝꯅ, "ꯍꯜꯂꯁꯤ, ꯀꯥꯟꯅꯗꯦ, ꯐꯣꯟꯗ ꯋꯥꯔꯤ ꯁꯥꯟꯅꯕ ꯌꯥꯕ꯭ꯔꯥ ꯌꯦꯡꯉꯨꯒꯦ꯫" ꯂꯦꯟ ꯑꯃꯗꯤ ꯃꯤꯁꯨꯝ ꯍꯦꯟꯕꯅ, ꯍꯣꯏ, ꯍꯣꯏ, ꯕꯤꯜ ꯄꯤꯔꯝꯈꯤꯒꯦ, ꯊꯣꯛꯑꯝꯃꯣ꯫" ꯀꯦꯇꯨꯀꯤꯅ, "ꯏꯁꯧꯗ ꯂꯥꯡꯒꯟꯕ ꯏꯆꯥꯅ ꯐꯃꯨꯡꯗ ꯃꯪꯉꯒ ꯂꯩꯔꯤꯁꯤꯕꯨ ꯕꯁꯟꯇꯒ ꯂꯥꯛꯑꯕ꯭ꯔꯣ ꯏꯆꯥꯕꯣ?" ꯃꯦꯔꯤꯅꯥꯅ, "ꯇꯥꯅꯤꯡꯗꯦꯀꯣ ꯏꯃꯥ, ꯀꯥꯏꯗꯩ ꯕꯁꯟꯇꯅꯣ? ꯀꯣꯛꯅ ꯀꯣꯛ ꯆꯤꯛꯄꯅꯦ꯫ ꯁ꯭ꯋꯥꯏꯗꯒ ꯑꯝꯇ ꯂꯩꯕꯤꯔꯅꯨ, ꯊꯣꯛꯈ꯭ꯔꯣ ꯆꯣ꯫" ꯍꯩꯃꯥ, ꯉꯥꯎꯕ ꯉꯥꯎꯕ꯭ꯔꯣ ꯀꯔꯤꯅꯣ? ꯌꯥꯔꯣꯏ, ꯌꯥꯔꯣꯏ, ꯋꯥꯔꯤꯒꯤ ꯏꯐꯦꯛ ꯑꯣꯏꯔꯝꯅꯤꯅꯦ꯫ ꯏꯃꯥ, ꯍꯣꯏ ꯏꯃꯥ ꯅꯨꯡꯁꯤꯕꯤ, ꯑꯩꯅꯦ ꯈꯣꯏꯗꯧꯅ ꯈꯣꯏꯗꯧ ꯁꯥꯎꯅꯤꯡꯕꯅꯦ꯫ ꯌꯥꯝꯅꯀꯣ ꯀꯔꯦꯝꯅꯔꯛꯀꯅꯨ꯫ ꯉꯥꯎꯔꯦꯗꯅ ꯏꯆꯥꯁꯤꯗꯤ꯫ ꯁꯣꯏꯗ꯭ꯔꯦ, ꯉꯥꯎꯔꯦꯕꯨ ꯁꯤꯗꯤ꯫ ꯏꯃꯥ, ꯊꯣꯛꯈ꯭ꯔꯣ ꯍꯥꯏꯕꯅꯤꯀꯣ꯫ ꯀꯔꯤ ꯈꯨꯂꯥꯎꯅꯣꯅꯦ ꯏꯕꯦꯝꯃ? ꯂꯥꯏꯅꯤꯡꯊꯧꯒ ꯈꯪꯗꯅ ꯆꯦꯜꯂꯝ ꯇꯥꯔꯦꯅꯦ꯫ ꯑꯩꯅꯦ ꯊꯣꯛꯇ ꯊꯣꯛꯆꯈ꯭ꯔꯒꯦ꯫ ꯑꯉꯥꯎꯕꯤ ꯑꯃꯒ ꯂꯩꯃꯤꯟꯅꯗꯅꯅꯦ ꯑꯩꯁꯨ ꯁꯣꯏꯗꯅ ꯉꯥꯎꯔꯛꯄ ꯇꯥꯔꯦ꯫ ꯃꯦꯔꯤꯅꯥ ꯃꯃꯥ ꯊꯣꯛꯈꯤꯕꯒ ꯃꯊꯟꯇ ꯁꯥꯎꯅ ꯑꯃꯨꯛ ꯍꯥꯏꯖꯩ꯫ ꯃꯤ ꯎꯁꯤꯠꯇꯕ ꯈꯪꯅꯤ ꯃꯥ꯫ ꯁꯨꯛꯀꯧ ꯍꯦꯛ ꯀꯧꯔꯨꯏ꯫ ꯑꯩꯒꯤ ꯃꯥꯡꯗ ꯇꯧꯒꯦꯅ ꯇꯧꯕ ꯑꯃ ꯌꯥꯎꯔꯤ꯫ ꯑꯩꯁꯨꯕ ꯍꯦꯛꯇ ꯁꯥꯎꯅꯤꯡꯕꯅ ꯍꯥꯜꯂꯦ꯫ ꯐꯔꯦꯗ, ꯈꯔ ꯈꯪꯁꯅꯨ꯫ ꯃꯥꯅꯦ ꯐꯣꯟ ꯑꯝꯇ ꯄꯥꯏꯔꯨꯏ ꯑꯩ ꯉꯁꯤꯗꯤ꯫ ꯁꯣꯝꯗꯁꯨ ꯃꯤꯁꯨꯝ ꯍꯦꯟꯕꯒ ꯂꯩꯌꯣꯜꯒ ꯋꯥꯔꯤ ꯁꯥꯟꯅꯔꯤ꯫ ꯃꯤꯁꯨꯝ ꯍꯦꯟꯕꯅ, "ꯃꯦꯔꯤꯅꯥꯗꯨ ꯊꯧꯉꯝꯅ ꯀꯣꯜ ꯇꯧꯕꯒ ꯄꯥꯏꯗꯦ ꯍꯥꯏꯅꯦ꯫" ꯂꯩꯌꯣꯜꯅ, "ꯃꯦꯔꯤꯅꯥꯗꯣ ꯈꯔ ꯁꯥꯎꯈ꯭ꯔꯦ, ꯑꯗꯨꯏ ꯑꯣꯏꯔꯝꯅꯤ꯫" "ꯀꯩꯒꯤ ꯁꯥꯎꯔꯤꯕ ꯃꯦꯔꯤꯅꯥꯗꯤ? ꯊꯧꯉꯝꯁꯨ ꯅꯨꯡꯉꯥꯏꯍꯧꯗ꯭ꯔꯕꯅꯤ꯫" "ꯃꯔꯝꯗꯤ ꯊꯧꯉꯝꯗ ꯑꯣꯏꯅ ꯍꯪꯉꯨ, ꯃꯥꯅ ꯊꯦꯝꯃꯗꯤ ꯃꯦꯔꯤꯅꯥꯁꯨ ꯁꯥꯎꯕ ꯐꯅꯤꯗ꯫" ꯈꯨꯝꯕ ꯌꯥꯝ ꯍꯩꯔꯦꯗ꯫ ꯑꯗꯣ ꯆꯥꯛꯇꯤ ꯆꯥꯔꯕꯣ? ꯆꯥꯗ꯭ꯔꯤ, ꯆꯥꯔꯔꯣꯏꯌꯦ꯫ ꯀꯩꯒꯤ? ꯅꯨꯡꯗꯥꯡꯋꯥꯏꯔꯝꯗ ꯃꯃꯥꯒꯤ ꯃꯃꯥꯟꯅꯕꯤꯒꯤꯅꯦ, ꯃꯁꯨ ꯐꯪꯕꯒꯤ ꯁꯣꯁꯇꯤꯒꯤ ꯑꯆꯥꯄꯣꯠ ꯄꯨꯔꯛꯄ, ꯑꯗꯨ ꯆꯥꯁꯤꯜꯂꯨꯕꯒꯤ ꯆꯥꯅꯤꯡꯗ꯭ꯔꯤ꯫ ꯑꯩꯈꯣꯏꯅꯤꯈꯛ ꯂꯩꯕꯅꯤꯅ ꯑꯗꯨꯝ ꯊꯣꯡꯗ꯭ꯔꯕ꯫ ꯅꯣꯏꯅꯤꯈꯛ ꯍꯥꯏꯁꯦ ꯕꯕꯥꯗꯤ? ꯃꯤꯁꯨꯝ ꯍꯦꯟꯕ ꯉꯥꯏꯍꯥꯛ ꯇꯨꯃꯤꯟ ꯂꯩ꯫ ꯕꯕꯥꯗꯤ ꯀꯨꯏꯔꯦ ꯂꯩꯈꯤꯗꯕ꯫ ꯑꯣ, ꯁꯣꯔꯤ, ꯑꯩꯗꯣ ꯈꯪꯗꯗꯅ ꯍꯪꯉꯨꯔꯦ꯫ ꯀꯩꯁꯨ ꯀꯥꯏꯗꯦꯗ꯫ ꯑꯗꯨ ꯅꯣꯏꯒꯤꯗꯤ ꯃꯤ ꯀꯌꯥ ꯂꯩꯔꯤꯅꯣ? ꯌꯥꯝꯃꯦ꯫ ꯍꯧꯖꯤꯛꯄꯨꯗꯤ ꯌꯨꯝꯗ ꯑꯩꯈꯣꯏ ꯑꯍꯨꯝ ꯂꯩꯔꯤ, ꯑꯩꯒ ꯊꯥꯔꯒ꯫ ꯑꯣ, ꯌꯥꯝꯃꯤꯗꯣ ꯐꯩ꯫ ꯃꯈꯣꯏ ꯇꯔꯨꯛꯀꯤ ꯒ꯭ꯔꯨꯞꯇ ꯃꯦꯁꯦꯖ ꯊꯥꯅꯔꯛꯄꯒꯤ ꯅꯣꯇꯤꯐꯤꯀꯦꯁꯟ ꯂꯥꯛꯄꯗꯨꯗ ꯃꯤꯁꯨꯝ ꯍꯦꯟꯕꯅ, "ꯒ꯭ꯔꯨꯞꯇ ꯂꯥꯎ꯫" "ꯍꯣꯏ꯫" ꯏꯁꯤꯅ, "ꯒ꯭ꯔꯨꯞꯁꯤꯕꯨ ꯀꯅꯥ ꯀꯅꯥ ꯂꯩꯒꯦ? ꯋꯥ ꯑꯝꯇ ꯍꯥꯏꯖꯒꯦ꯫" ꯊꯣꯉꯝꯅ, "ꯋꯥꯠ?" ꯂꯩꯌꯣꯜꯒ ꯃꯤꯁꯨꯝ ꯍꯦꯟꯕꯒ ꯆꯞ ꯃꯥꯟꯅꯕ ꯃꯦꯁꯦꯖꯇ, ꯂꯩꯌꯦ꯫ ꯂꯦꯟꯅ, "ꯀꯩꯗꯧꯔꯦ?" ꯏꯁꯤꯅ, "ꯃꯤ ꯂꯣꯏ ꯁꯨꯔꯦ, ꯃꯦꯔꯤꯅꯥꯗ ꯉꯥꯏꯔꯦ꯫ Where is Marina?" ꯃꯦꯔꯤꯅꯥꯁꯨ ꯉꯁꯥꯏꯗꯒꯤ ꯐꯣꯟꯗꯨ ꯁꯥꯏꯂꯦꯟꯗ ꯊꯝꯖꯤꯜꯂꯒ ꯌꯦꯡꯉꯨꯗ꯭ꯔꯕꯅꯤ꯫ ꯍꯧꯖꯤꯛꯇ ꯐꯣꯟ ꯌꯥꯔꯛꯄꯒꯤ ꯊꯧꯉꯝꯒꯤ ꯃꯤꯁ ꯀꯣꯜ ꯂꯩꯔꯤꯕ ꯀꯥꯗꯨ ꯍꯟꯅ ꯌꯦꯡꯂꯝꯗ ꯒ꯭ꯔꯨꯞꯀꯤ ꯃꯦꯁꯦꯖ ꯊꯥꯅꯔꯛꯄꯗꯨ ꯎꯔꯨꯔꯦ꯫ ꯃꯥꯁꯨ ꯒ꯭ꯔꯨꯞꯇ ꯆꯪꯂꯛꯏ꯫ ꯃꯦꯔꯤꯅꯥ ꯀꯔꯤꯅꯣ ꯍꯥꯏꯕꯒꯨꯝ ꯀ꯭ꯋꯦꯁꯆꯟ ꯃꯥꯔꯛ ꯑꯃ ꯃꯦꯁꯦꯖ ꯊꯥꯖꯤꯜꯂꯛꯏ꯫ ꯊꯧꯉꯝꯅ, "ꯑꯩꯅ ꯀꯣꯜ ꯇꯧꯕ, ꯃꯦꯁꯦꯖ ꯊꯥꯕꯅ ꯍꯟꯅ ꯐꯥꯎꯕ ꯌꯦꯡꯕꯤꯗꯕ?" ꯍꯥꯏꯔꯒ ꯃꯦꯔꯤꯅꯥꯗ ꯍꯥꯏꯂꯥꯏꯠ ꯇꯧꯁꯤꯜꯂꯛꯏ꯫ ꯃꯦꯔꯤꯅꯥꯅ, "ꯀꯅꯥꯅꯣ ꯅꯪꯕꯣ?" ꯊꯧꯉꯝꯅ, "ꯑꯩ ꯈꯪꯗꯦꯅ꯫" ꯏꯁꯤꯅ, "ꯌꯥꯔꯦ, ꯑꯝꯇ ꯅꯣꯏ ꯑꯅꯤꯃꯨꯛ ꯈꯟꯅꯔꯛꯑꯅꯨꯀꯣ꯫ ꯑꯩꯁꯦ ꯉꯁꯥꯏ ꯍꯥꯏꯍꯧꯒꯦ ꯇꯧꯔꯒ ꯀꯥꯎꯔꯦ, ꯑꯗꯨꯅ ꯍꯧꯖꯤꯛ ꯍꯥꯏꯔꯒꯦ꯫ ꯍꯪꯆꯤꯠꯇꯣ ꯀꯥꯡꯒꯤ ꯑꯩꯈꯣꯏꯗ ꯃꯌꯥꯝ ꯄꯨꯜꯂꯞ ꯂꯥꯛꯎ꯫ ꯑꯌꯨꯛꯇꯣ ꯎꯁꯣꯞꯁꯨ ꯆꯥꯁꯦꯕ꯫ ꯉꯟꯅ ꯂꯥꯛꯎꯀꯣ ꯃꯌꯥꯝ꯫" ꯃꯦꯔꯤꯅꯥꯅ, "ꯎꯝ꯫" ꯂꯦꯟꯁꯨ ꯍꯜꯂꯤ, "ꯑꯣꯀꯦ꯫" ꯊꯧꯉꯝꯅ, "ꯐ꯭ꯔꯤꯕꯨ ꯑꯣꯏꯔꯗꯤ ꯀꯩꯗꯧ ꯂꯥꯛꯑꯣꯏꯗꯣꯏꯅꯣ?" ꯃꯤꯁꯨꯝ ꯍꯦꯟꯕꯁꯨ ꯂꯥꯛꯀꯦ ꯍꯥꯏꯗꯅ ꯔꯤꯄ꯭ꯂꯥꯏ ꯄꯤꯔꯛꯏ꯫ ꯂꯩꯌꯣꯜꯅ, "ꯉꯟꯇꯥꯅ ꯂꯥꯛꯀꯦ꯫" ꯀꯥꯡ ꯅꯨꯃꯤꯠꯅꯤ꯫ ꯂꯩꯌꯣꯜ ꯏꯁꯤꯍꯣꯏꯗ ꯆꯠꯅꯕ ꯂꯣꯏꯁꯤꯜꯂꯤ꯫ ꯆꯥꯎꯕꯤꯅ, "ꯏꯁꯤꯍꯣꯏꯗ ꯆꯠꯄꯒꯤꯔꯣ? ꯉꯜꯂꯤꯗ꯫" "ꯉꯟꯕꯨꯗꯤ ꯉꯜꯂꯤ, ꯑꯗ ꯊꯕꯛ ꯈꯔ ꯌꯥꯎꯕꯤꯔꯨꯒꯦ ꯇꯧꯕꯅꯤ꯫" ꯂꯩꯌꯣꯜꯅꯗꯤ ꯃꯊꯟꯇ ꯂꯥꯛꯆꯒꯦ, ꯅꯛꯁꯨ ꯅꯛꯏ ꯍꯥꯏꯕꯅꯤ꯫ ꯑꯗꯨꯕꯨ ꯃꯤꯁꯨꯝ ꯍꯦꯟꯕꯅ ꯏꯁꯤꯒꯤ ꯌꯨꯝ ꯈꯪꯗꯦ, ꯄꯨꯟꯅ ꯆꯠꯃꯤꯟꯅꯁꯤ, ꯃꯥ ꯂꯧꯕ ꯂꯥꯛꯀꯦ ꯍꯥꯏꯕꯗꯒꯤ ꯂꯩꯌꯣꯜꯁꯨ ꯍꯣꯏ ꯍꯥꯏꯗꯨꯅ ꯆꯠꯅꯕ ꯂꯣꯏꯁꯤꯜꯂꯤ꯫ ꯃꯤꯁꯨꯝ ꯍꯦꯟꯕ ꯂꯩꯌꯣꯜꯗ ꯀꯣꯜ ꯇꯧꯔꯛꯏ꯫ "ꯍꯜꯂꯣ, ꯂꯥꯛꯑꯕꯣ ꯅꯪ?" "ꯎꯝ, ꯅꯣꯏ ꯊꯣꯡꯒꯥꯟꯗ ꯂꯩꯔꯤ꯫ ꯕ꯭ꯂꯦꯛ ꯃꯆꯨꯒꯤ ꯒꯦꯠꯁꯦ ꯅꯠꯇ꯭ꯔꯣ?" "ꯑꯧ, ꯃꯥꯅꯤ꯫ ꯑꯗꯨꯝ ꯆꯪꯉꯛꯑꯣ, ꯑꯩ ꯂꯣꯏꯁꯤꯜꯂꯤꯌꯦ꯫" "ꯊꯣꯡꯒꯥꯟꯗ ꯁꯨꯝ ꯉꯥꯏꯔꯒꯦꯗ꯫" "ꯅꯨꯡꯉꯥꯏꯇꯦꯗ, ꯑꯗꯨꯝ ꯆꯪꯉꯛꯑꯣꯕ, ꯏꯗꯣꯝꯆꯥ ꯊꯣꯛꯍꯜꯂꯛꯀꯦ꯫" "ꯍꯣꯏ꯫" ꯀꯣꯜ ꯊꯝꯈꯤꯕꯒ ꯂꯩꯌꯣꯟꯅ, "ꯏꯗꯣꯝꯆꯥ, ꯒꯦꯠꯇ ꯏꯃꯥꯟꯅꯕ ꯑꯃ ꯂꯥꯛꯇꯨꯅ ꯂꯩꯔꯦ, ꯑꯝꯇ ꯊꯣꯛꯄꯤꯌꯨ, ꯃꯈꯥꯗ ꯐꯝꯍꯜꯂꯝꯃꯨ꯫" "ꯍꯣꯏ, ꯍꯣꯏ꯫" ꯃꯤꯁꯨꯝ ꯍꯦꯟꯕꯁꯨ ꯒꯦꯠ ꯍꯥꯡꯗꯣꯛꯄꯒ ꯆꯥꯎꯕꯤ ꯊꯣꯛꯂꯛꯄꯒ ꯃꯄꯥ ꯆꯥꯅꯗꯨꯅ, "ꯑꯣ, ꯑꯣ, ꯑꯩꯈꯣꯏ ꯁꯅꯥꯅ ꯃꯃꯥꯟꯅꯕ ꯑꯃ ꯂꯥꯛꯑꯦ ꯍꯥꯏꯔꯛꯏꯁꯤꯗꯤ ꯏꯕꯨꯡꯉꯣꯔꯣ? ꯂꯥꯛꯑꯣ, ꯂꯥꯛꯑꯣ, ꯆꯪꯉꯛꯑꯣ꯫" ꯃꯤꯁꯨꯝ ꯍꯦꯟꯕꯁꯨ ꯆꯪꯂꯛꯇꯨꯅ ꯆꯨꯔꯤ ꯇꯥꯐꯝꯗ ꯈꯣꯡꯎꯞ ꯂꯧꯊꯣꯛꯇꯨꯅ ꯆꯪꯂꯛꯏ꯫ ꯔꯥꯁꯤꯅ, "ꯁꯅꯥ, ꯅꯃꯥꯟꯅꯕ ꯂꯥꯛꯑꯦꯅꯦꯍꯦ, ꯂꯣꯏꯗ꯭ꯔꯤꯕꯅꯦ ꯅꯪꯕꯣ?" "ꯏꯕꯨꯡꯉꯣ, ꯐꯝꯃꯣ, ꯐꯝꯃꯣ꯫ ꯆꯥꯎꯕꯤ, ꯏꯕꯨꯡꯉꯣꯒꯤ ꯆꯥ ꯑꯝꯇ ꯁꯦꯝꯕꯤꯌꯨꯗꯅ꯫ ꯌꯥꯔꯅꯤꯗ ꯑꯕꯣꯛꯁꯤ, ꯌꯨꯝꯗꯒꯤ ꯊꯛꯂꯛꯄꯗ ꯉꯥꯏꯔꯤꯌꯦ꯫ ꯏꯁꯨꯒꯤ ꯃꯤꯡꯗꯤ ꯀꯔꯤ ꯀꯧꯕ? ꯃꯤꯁꯨꯃꯦꯟꯕ ꯀꯧꯏ ꯑꯕꯣꯛꯁꯤ꯫ ꯃꯤꯡꯒ ꯁꯛꯀ ꯑꯣꯟꯊꯣꯛꯅ ꯆꯥꯟꯅꯈ꯭ꯔꯦꯗ ꯏꯁꯨꯗꯤ꯫ ꯃꯤꯁꯨꯃꯦꯟꯕ ꯅꯣꯛꯐꯦꯠꯇꯃꯛ ꯇꯧꯏ꯫ ꯁꯨꯝ ꯋꯥꯜꯗ ꯊꯦꯠꯂꯤꯕ ꯐꯣꯇꯣꯁꯤꯡ ꯑꯗꯨꯗ ꯃꯊꯪ ꯃꯊꯪ ꯌꯦꯡꯉꯤ꯫ ꯐꯣꯇꯣ ꯑꯃꯈꯛꯇ ꯌꯥꯝꯅ ꯃꯨꯟꯅ ꯌꯦꯡꯗꯨꯅ ꯂꯩ꯫ ꯂꯩꯌꯣꯜꯁꯨ ꯂꯣꯏꯁꯤꯟꯕ ꯂꯣꯏꯗꯨꯅ ꯁ꯭ꯇꯦꯌꯔꯁꯤꯡ ꯀꯨꯝꯊꯔꯛꯄꯒꯤ ꯈꯣꯡꯎꯞꯀꯤ ꯃꯈꯣꯜꯅ ꯀꯣꯛ ꯀꯣꯛ ꯂꯥꯎꯅ ꯊꯣꯛꯂꯛꯂꯤꯕꯗꯨꯗ ꯃꯤꯁꯨꯃꯦꯟꯕ ꯐꯣꯇꯣꯗꯨꯗꯒꯤ ꯃꯤꯠꯌꯦꯡ ꯊꯩꯗꯨꯅ ꯀꯨꯝꯊꯔꯛꯂꯤꯕꯤ ꯂꯩꯌꯣꯜꯗ ꯌꯦꯡꯂꯛꯏ꯫ ꯀꯣꯂꯦꯖꯇ ꯂꯩꯌꯣꯜꯅ ꯐꯅꯦꯛ ꯁꯦꯠꯄ ꯎꯔꯕꯁꯨ ꯑꯗꯨꯅ ꯌꯨꯅꯤꯐꯣꯔꯝꯅꯤ꯫ ꯑꯗꯨꯕꯨ ꯉꯁꯤꯒꯤ ꯃꯨꯒꯥ ꯐꯅꯦꯛ ꯑꯉꯧꯕꯗ ꯃꯄꯥꯟ ꯍꯩꯈꯥ ꯃꯆꯨꯅ ꯄꯤꯛꯇꯛꯅ ꯍꯛꯄ ꯀ꯭ꯔꯤꯝꯒꯤ ꯇꯣꯞꯁ ꯑꯃꯗꯤ ꯏꯟꯅꯐꯤ, ꯅꯤꯉꯣꯜꯒꯤ ꯁꯝꯂꯥꯡꯁꯨ ꯅꯤꯡꯗꯨ ꯌꯧꯅ ꯊꯥꯗꯣꯛꯏ꯫ ꯃꯃꯥꯏ ꯃꯇꯦꯛꯁꯤꯁꯨ ꯉꯁꯤꯗꯤ ꯈꯔ ꯀꯦꯔꯦ꯫ ꯂꯩꯌꯣꯜꯒꯤ ꯐꯖꯕꯗ ꯅꯨꯄꯥ ꯃꯥꯒꯤ ꯊꯃꯣꯏꯗꯤ ꯈꯨꯗꯤ ꯑꯃꯨꯛ ꯊꯤꯔꯦꯗꯣ꯫ ꯆꯠꯂꯁꯤꯔꯣ? ꯏꯁꯤꯁꯨ ꯀꯣꯜ ꯇꯧꯔꯝꯃꯤ꯫ ꯍꯥ, ꯑꯣ, ꯆꯠꯂꯁꯤ꯫ ꯔꯥꯁꯤꯅ ꯂꯩꯌꯣꯜꯕꯨ ꯃꯅꯝ ꯅꯝꯕꯤ꯫ ꯆꯣ ꯆꯣ꯫ ꯊꯣꯛꯑꯁꯤꯔꯥ? ꯑꯕꯣꯛꯁꯤ, ꯆꯠꯂꯨꯈꯤꯒꯦ꯫ ꯑꯣ, ꯍꯣꯏ, ꯆꯠꯂꯨꯔꯣ, ꯆꯠꯂꯨꯔꯣ꯫ ꯃꯊꯟꯇ ꯆꯠꯂꯁꯨ ꯌꯥꯕꯗꯨꯅ ꯃꯃꯥꯟꯅꯕꯒꯤ ꯌꯨꯝꯗ ꯂꯥꯛꯑꯝꯃꯤ꯫ ꯃꯃꯥꯟꯅꯕ ꯍꯧꯕꯒꯤ ꯅꯃꯥꯗ ꯊꯥꯖꯅ, "ꯑꯩꯈꯣꯏ ꯇꯥꯃꯣꯗꯤ ꯆꯠꯈꯤꯕ ꯉꯥꯏꯍꯥꯛ ꯑꯣꯏꯔꯤ꯫ ꯄꯥꯎ ꯐꯥꯎꯅꯍꯧꯗ꯭ꯔꯕꯣ, ꯗꯥꯂꯦꯟ?" "ꯑꯩꯅ ꯃꯥ ꯍꯧꯕ ꯂꯥꯛꯏ꯫ ꯀꯥꯏ ꯆꯠꯈ꯭ꯔꯤꯅꯣ ꯃꯥꯕꯣ? ꯀꯣꯜ ꯇꯧꯕꯁꯨ ꯅꯪꯍꯧꯗ꯭ꯔꯦꯅꯦ ꯇꯧꯔꯤꯁꯦ꯫" "ꯃꯥꯒꯤ ꯒꯥꯔꯤꯗꯅꯤ ꯀꯩꯅꯣ꯫ ꯑꯗꯣ ꯉꯥꯏꯈꯣ ꯗꯥꯂꯦꯟ, ꯋꯥ ꯑꯝꯇ ꯍꯪꯒꯦ꯫" "ꯀꯩ ꯋꯥꯅꯣ?" "ꯑꯩꯈꯣꯏ ꯇꯥꯃꯣꯁꯦ ꯅꯨꯄꯤꯒ ꯀꯣꯏꯔꯕꯣꯕ? ꯅꯍꯥꯟꯗꯤꯅꯦ ꯏꯁꯧꯒ ꯄꯪꯂꯥꯡꯗ ꯂꯥꯡꯉꯤ꯫ ꯑꯗꯩ ꯉꯁꯤ ꯅꯣꯏꯅ ꯆꯠꯂꯤꯁꯤꯁꯨ ꯅꯃꯥꯟꯅꯕꯤ ꯍꯣꯏꯗꯅꯤ ꯍꯥꯏ꯫ ꯑꯩꯕꯨ ꯊꯥꯖꯁꯤꯔꯣ?" ꯂꯦꯟ ꯊꯥꯖꯅ ꯍꯥꯏꯔꯤꯗꯣ ꯄꯥꯎꯈꯨꯝ ꯄꯤꯗꯕꯤ ꯃꯥꯅ ꯑꯣꯏꯅ ꯍꯪꯖꯤꯜꯂꯤ꯫ "ꯅꯪꯅ ꯌꯥꯝ ꯈꯪꯉꯤꯁꯤꯅ ꯀꯩꯒꯤ? ꯅꯠꯇꯦ, ꯅꯪ ꯅꯨꯄꯥꯒ ꯀꯣꯏꯔꯕꯣ? ꯑꯉꯥꯡ ꯅꯍꯥ, ꯅꯔꯣꯜ ꯁꯦꯡꯉꯨ꯫ ꯀꯩꯅꯣꯍꯦ? ꯍꯪꯕꯅ ꯑꯃ, ꯈꯨꯝꯕꯅ ꯑꯃ꯫ ꯀꯥꯏꯗꯩ ꯅꯨꯄꯥꯅꯣ ꯑꯃꯨꯛ? ꯀꯔꯤꯅꯣ ꯈꯪꯗꯦ ꯑꯃꯨꯛ ꯈꯣꯠꯁꯜꯂꯛꯏ꯫" ꯇꯥꯊꯣꯠ ꯊꯣꯛꯂꯛꯇꯨꯅ, "ꯍꯩꯃꯥ, ꯂꯦꯟ, ꯅꯪ ꯑꯣꯏꯔꯦ? ꯑꯩꯗꯤ ꯀꯅꯥꯅꯣꯅ ꯈꯜꯂꯤꯅꯤ꯫ ꯅꯇꯥꯎꯗꯤ ꯆꯠꯈꯤꯕ ꯉꯥꯏꯍꯥꯛ ꯑꯣꯏꯔꯦꯅꯦ꯫" ꯋꯥꯔꯤ ꯅꯨꯡꯉꯥꯏꯔꯀꯥꯟꯗ ꯌꯦꯠꯈ꯭ꯔꯦ꯫ "ꯀꯩ ꯍꯥꯏꯕꯅꯣ ꯏꯕꯨꯡꯉꯣ?" "ꯆꯠꯂꯒꯦ ꯍꯥꯏꯕ ꯏꯃꯥ꯫ ꯊꯥꯖ, ꯆꯠꯂꯦꯍꯦ꯫" ꯍꯥꯊꯨ ꯍꯥꯊꯨ ꯒꯥꯔꯤ ꯃꯃꯥꯏ ꯂꯩꯗꯨꯅ ꯆꯠꯈꯤ ꯂꯦꯟꯗꯨ꯫ ꯇꯥꯇꯣꯠ ꯃꯆꯥꯅꯨꯄꯤ ꯊꯥꯖꯗ ꯍꯥꯏꯔꯛꯏ, "ꯃꯔꯣꯏ ꯅꯥꯀꯨꯞꯄꯤꯗꯣ ꯃꯜꯂꯨ ꯂꯥꯎ ꯑꯝꯇ, ꯎꯇꯤꯗ ꯊꯥꯛꯅꯕꯅꯤ, ꯌꯥꯝ ꯊꯨꯔꯛꯑꯣꯀꯣ꯫" "ꯍꯣꯏ꯫" ꯀꯔꯝꯕ ꯃꯇꯝꯗꯕꯨ ꯁꯥꯎꯕ ꯐꯗꯅ ꯀꯔꯤ ꯋꯥꯍꯩꯕꯨ ꯍꯥꯏꯗꯅ ꯊꯝꯕꯅꯣ? ꯊꯧꯉꯝꯅ ꯒꯥꯔꯤ ꯊꯧꯗꯨꯅ ꯃꯦꯔꯤꯅꯥꯅ ꯇꯣꯡꯉꯤ꯫ "ꯂꯝꯕꯤꯁꯦ ꯌꯥꯝ ꯐꯠꯇꯦ, ꯇꯥꯖꯍꯧꯅꯤꯀꯣ, ꯑꯩꯉꯣꯟꯗ ꯀꯣꯟꯒꯦꯁꯨ ꯀꯣꯜꯂꯨ꯫" "ꯅꯪꯉꯣꯟꯗ ꯀꯣꯟꯗꯣꯏ ꯁꯔꯨꯛꯅꯦ, ꯁꯣꯔꯣꯛꯁꯤꯗ ꯇꯥꯖꯍꯧꯔꯒꯦ ꯏꯕꯨꯡꯉꯣ꯫ ꯂꯝꯕꯤꯅꯤꯅ ꯀꯔꯤꯅꯣ ꯑꯣꯟꯊꯣꯛꯅꯁꯨ ꯐꯠꯈꯤꯗ꯭ꯔꯦ꯫ ꯃꯦꯟ ꯔꯣꯗꯇ ꯆꯠꯂꯁꯨ ꯌꯥꯕꯁꯤꯕꯨꯕ꯫" "ꯂꯝꯕꯤ ꯑꯁꯝꯕꯅꯤꯀꯣ ꯆꯠꯂꯤꯁꯦ, ꯑꯔꯦꯝꯕꯗꯅꯦ ꯋꯥ ꯌꯥꯝ ꯉꯥꯡꯉꯤ ꯅꯪ꯫" "ꯉꯥꯡꯕꯅ ꯃꯥꯅ ꯋꯥ ꯉꯥꯡꯉꯒ, ꯌꯥꯔꯦ, ꯒꯥꯔꯤꯁꯦ ꯐꯖꯅ ꯊꯧꯔꯣ꯫" "ꯑꯀꯨꯠꯄꯁꯤꯗꯅꯦ ꯍꯦꯛ ꯊꯧꯗꯕ꯫" "ꯃꯨꯔꯨꯝ ꯃꯨꯔꯨꯝꯒ ꯁꯣꯜꯂꯤꯗꯣ ꯀꯩꯅꯣ?" "ꯍꯣ, ꯀꯩꯝ ꯍꯥꯏꯖꯗꯦ꯫ ꯅꯅꯥꯅꯤꯅ ꯂꯣꯏ ꯇꯥꯕ꯭ꯔꯥ ꯀꯩꯅꯣ? ꯏꯊꯟ ꯆꯠꯂꯝꯕꯅ ꯍꯦꯟꯅ ꯐꯩ꯫" "ꯑꯩꯅꯒ ꯅꯪ ꯒꯥꯔꯤꯁꯤꯗ ꯌꯥꯝ ꯇꯣꯡꯖꯅꯤꯡꯕꯒ ꯃꯥꯟꯕ꯭ꯔꯣ ꯍꯥ? ꯅꯪꯅ ꯂꯧ ꯂꯥꯛꯄꯩ ꯅꯠꯇ꯭ꯔꯣ? ꯅꯊꯧ ꯂꯩꯇꯗꯅ꯫ ꯌꯥꯔꯦ, ꯈꯥꯝꯃꯣ ꯌꯥꯔꯦ꯫ ꯑꯩ ꯏꯊꯟ ꯂꯥꯛꯆꯔꯒꯦ꯫ ꯒꯥꯔꯤ ꯈꯥꯝꯃꯣꯕ꯫ ꯅꯠꯇ꯭ꯔꯗꯤꯅꯦ, ꯑꯩꯁꯨ ꯆꯣꯡꯊꯔꯅꯤ꯫" "ꯑꯗꯨꯒꯨꯝꯕ ꯋꯥꯉꯥꯡꯗꯣ ꯉꯥꯡꯒꯅꯨꯅꯦ, ꯐꯠꯇꯦꯅꯦ ꯅꯪꯕꯣ꯫ ꯐꯩ ꯈꯪꯗꯦ, ꯐꯠꯇꯦ ꯈꯪꯗꯦ꯫ ꯁꯦ, ꯑꯝꯇ ꯌꯥꯔꯦ, ꯁꯥꯎꯅꯨ, ꯑꯝꯇ ꯉꯥꯏꯈꯣꯕ꯫" "ꯐꯥꯒꯤ ꯌꯥꯕ ꯃꯤꯔꯣ ꯑꯩꯁꯤꯕꯣ?" "ꯑꯩ ꯂꯥꯟꯖꯔꯦ, ꯑꯩ ꯂꯥꯟꯖꯔꯦ꯫" ꯅꯨꯡꯁꯤꯕꯤ ꯅꯨꯄꯤꯅ ꯅꯛꯅ ꯐꯝꯂꯕꯗ ꯒꯥꯔꯤꯒ ꯊꯧꯐꯝ ꯈꯪꯗꯦ ꯍꯥꯏꯗꯨꯅꯤ꯫ ꯌꯥꯏꯁ꯭ꯀꯨꯜꯗꯒꯤ ꯕꯥꯃꯣꯟ ꯂꯩꯀꯥꯏ ꯐꯥꯎꯕ ꯇꯦꯟꯈ꯭ꯔꯕ ꯂꯝꯕꯤꯗꯨ ꯑꯃꯨꯛꯀ ꯍꯦꯟꯅ ꯇꯦꯜꯂꯕꯣꯏ ꯅꯤꯡꯏ꯫ ꯒꯥꯔꯤꯒꯤ ꯁꯥꯏꯠ ꯒ꯭ꯂꯥꯁꯇ ꯇꯥꯔꯤꯕ ꯅꯨꯄꯤꯁꯤꯒꯤ ꯃꯥꯏꯊꯣꯡꯕꯨ ꯍꯨꯔꯥꯟꯕ ꯑꯃꯒꯨꯝ ꯂꯣꯟꯅ ꯌꯦꯡꯖꯩ꯫ ꯅꯤꯉꯣꯜꯒꯤ ꯆꯣꯏꯅ ꯇꯥꯔꯤꯕ ꯁꯝꯂꯥꯡꯅ ꯃꯥꯏꯊꯣꯡꯒꯤ ꯈꯖꯥꯏ ꯅꯥꯀꯟꯗ ꯇꯥꯕꯗ ꯍꯟꯖꯤꯟ ꯍꯟꯖꯤꯟ ꯃꯈꯨꯠꯇꯨꯅ ꯅꯥꯞꯄꯗ ꯌꯦꯞꯁꯤꯟꯕ ꯃꯇꯧꯁꯤꯗ ꯊꯃꯣꯏ ꯃꯥꯗꯤ ꯍꯦꯟꯅ ꯍꯦꯟꯅ ꯁꯨꯝꯍꯠꯂꯤ꯫ ꯆꯣꯏꯅ ꯇꯥꯔꯤꯕ ꯁꯝꯂꯥꯡꯕꯨ ꯁꯦꯝꯖꯤꯟꯅꯤꯡꯏ ꯅꯨꯄꯥ ꯃꯥꯅ꯫ "ꯁꯤꯒꯤ ꯂꯩꯔꯛꯁꯤꯗ ꯊꯧꯖꯤꯜꯂꯣ, ꯊꯣꯡꯒꯥꯟ 5ꯁꯨꯕꯗ ꯑꯣꯏꯗꯣꯏꯕ꯫" ꯂꯩꯌꯣꯜꯅ ꯅꯥꯔꯨꯝꯋꯥꯏꯗ ꯍꯥꯏꯔꯛꯄ ꯋꯥꯁꯤꯗ ꯏꯈꯪ ꯈꯪꯏ ꯃꯁꯥꯗꯨ꯫ "ꯗꯣꯂꯥꯏ ꯊꯥꯡꯇꯣꯛꯑꯒ ꯊꯝꯃꯤꯁꯦ ꯅꯠꯇ꯭ꯔꯣ?" "ꯃꯥꯅꯦ, ꯌꯥꯔꯦ, ꯁ꯭ꯋꯥꯏꯗ ꯀꯨꯝꯃꯒꯦ꯫" ꯃꯤꯁꯨꯝ ꯍꯦꯟꯕꯅ ꯒꯥꯔꯤ ꯈꯥꯝꯕꯒ ꯂꯩꯌꯣꯜꯁꯨ ꯀꯨꯝꯃꯛꯏ꯫ ꯃꯤꯁꯨꯝ ꯍꯦꯟꯕꯁꯨ ꯃꯇꯥꯏꯋꯥꯏꯗꯨꯗ ꯒꯥꯔꯤ ꯈꯥꯝꯃꯝꯗꯨꯅ ꯑꯅꯤꯗꯨ ꯆꯪꯃꯤꯟꯅꯩ꯫ ꯁꯤꯗꯥ ꯊꯤꯟꯕ ꯂꯥꯛꯄ ꯃꯤꯁꯤꯡꯁꯨ ꯃꯥꯟꯗꯣꯞꯇ ꯂꯩ ꯄꯔꯦꯡ ꯂꯦꯡꯗꯨꯅ ꯂꯩꯔꯤꯕ ꯂꯩꯁꯥꯕꯤ ꯃꯧ ꯑꯃꯗꯤ ꯑꯍꯜ ꯂꯃꯟꯁꯤꯡ ꯃꯥꯟꯗꯣꯞꯀꯤ ꯃꯆꯤ ꯑꯃꯗ ꯏꯟꯁꯥꯡ ꯁꯦꯝꯗꯨꯅ ꯂꯩ꯫ ꯃꯟꯗꯤꯔꯔꯣꯝꯗ ꯂꯥꯏꯒꯤ ꯁꯤꯗꯥ ꯑꯣꯛꯂꯤꯕ ꯏꯁꯤꯒꯤ ꯃꯃꯥꯅ ꯀꯧꯔꯛꯏ꯫ "ꯂꯩꯌꯣꯜ, ꯏꯆꯥ ꯂꯥꯛꯑꯦꯗꯅ꯫ ꯕꯦꯝꯃꯁꯨ ꯁ꯭ꯋꯥꯏꯗ ꯂꯩꯔꯝꯕꯅꯤ꯫ ꯃꯦꯔꯤꯅꯥ ꯍꯣꯏꯁꯨ ꯂꯥꯛꯈ꯭ꯔꯕꯅꯤ꯫ ꯆꯪꯉꯣ, ꯆꯪꯉꯣ ꯏꯃꯨꯡꯂꯣꯝꯗ꯫" "ꯍꯣꯏ, ꯏꯃꯥ꯫" ꯃꯤꯁꯨꯝ ꯍꯦꯟꯕꯗ ꯃꯣꯟ ꯁꯤꯟꯗꯨꯅ, "ꯌꯨꯝꯂꯣꯝꯗ ꯑꯣꯏꯅ ꯆꯪꯉꯁꯤ꯫" ꯂꯩꯌꯣꯜꯁꯨ ꯀꯣꯏꯗꯕꯤ ꯏꯁꯤ ꯍꯣꯏꯗ ꯑꯗꯨꯝ ꯆꯪꯉꯛꯏ꯫ ꯃꯦꯔꯤꯅꯥꯒ ꯊꯧꯉꯝꯒꯁꯨ ꯁꯣꯐꯥꯗꯨꯗ ꯐꯝꯗꯨꯅ ꯂꯩꯔꯝꯃꯤ꯫ ꯊꯧꯉꯝꯅ, "ꯀꯩꯅꯣ, ꯅꯣꯏꯅꯤ ꯂꯥꯛꯃꯤꯟꯅꯩꯔꯣ?" ꯃꯤꯁꯨꯝ ꯍꯦꯟꯕꯗ ꯃꯤꯠꯆꯤꯒ ꯐꯠ ꯈꯠꯆꯤꯜꯂꯤ꯫ ꯊꯧꯉꯝꯒꯤ ꯏꯪꯒꯤꯠ ꯈꯪꯖꯗꯕ ꯂꯩꯌꯣꯜꯗꯤ ꯁꯠ ꯈꯨꯝꯂꯛꯏ꯫ "ꯂꯥꯛꯏꯅꯤ꯫ ꯑꯗꯣ ꯏꯁꯤꯗꯤ ꯀꯗꯣꯝ ꯆꯠꯈ꯭ꯔꯒꯦ?" "ꯗꯨꯀꯥꯟ ꯊꯣꯛꯈꯤꯕꯅꯤ꯫ ꯃꯤꯁꯨꯝ ꯍꯦꯟꯕ, ꯁꯨꯝ ꯂꯦꯞꯄꯒ ꯂꯩꯔꯤꯗꯣ ꯋꯥꯗ꯭ꯔꯣ? ꯐꯝꯃꯣ꯫" ꯃꯤꯁꯨꯝ ꯍꯦꯟꯕꯁꯨ ꯐꯝꯂꯛꯇꯨꯅ, "ꯂꯦꯟꯗꯨꯅ ꯂꯥꯛꯇ꯭ꯔꯤꯖꯥꯠꯂꯥ?" ꯊꯧꯉꯝꯅ, "ꯌꯥꯝ ꯃꯣꯟꯖꯕꯅꯤꯅꯦ꯫" ꯏꯁꯤꯒ ꯂꯦꯟꯒꯁꯨ ꯀꯥꯗꯨꯗ ꯄꯨꯟꯅ ꯆꯪꯂꯛꯏ꯫ ꯊꯧꯉꯝꯅ, "ꯌꯥꯍꯧ ꯊꯦꯡ꯫" ꯏꯁꯤꯅ, "ꯂꯣꯏꯅ ꯁꯨꯔ ꯂꯩꯔꯝꯃꯦꯅꯦ꯫ ꯂꯦꯟꯁꯨ ꯂꯝꯕꯤꯗ ꯑꯩꯈꯣꯏ ꯌꯨꯝ ꯍꯪ ꯂꯩꯔꯝꯗꯅꯅꯦ, ꯑꯩꯒ ꯊꯦꯡꯅꯗꯅ ꯆꯪꯃꯤꯟꯅꯔꯛꯏꯅꯦ꯫" ꯂꯦꯟꯅ, "ꯕꯥꯃꯣꯟ ꯂꯩꯀꯥꯏꯗ ꯕꯥꯃꯣꯟꯒꯤ ꯌꯨꯝ ꯊꯤꯕꯁꯤꯗꯤꯕ ꯑꯩ ꯀꯣꯛ ꯉꯥꯎꯏꯀꯣ꯫" "ꯉꯥꯎꯅꯤ, ꯉꯥꯎꯅꯤ ꯅꯪ꯫ ꯃꯣꯟꯅ ꯃꯣꯟꯖꯔꯤꯕ ꯅꯨꯄꯤꯗ ꯈꯤꯠ ꯍꯦꯜꯂꯤꯍꯦ꯫" "ꯌꯥꯝ ꯐꯔꯦ ꯑꯗꯨꯅꯦ ꯑꯗꯨꯗꯤ꯫" "ꯌꯥꯔꯦꯁꯦ, ꯁ꯭ꯋꯥꯏꯁꯤꯗꯅꯦ ꯈꯟꯅꯕꯤꯔꯅꯨꯀꯣ꯫" ꯃꯦꯔꯤꯅꯥꯅ, "ꯑꯁꯦ ꯃꯤꯉꯣꯟꯗ ꯈꯟꯅ ꯌꯥꯝ ꯍꯧꯕꯅꯤ, ꯅꯨꯄꯤꯗꯧꯅ ꯇꯧꯕꯅꯤ ꯃꯥꯅ ꯇꯧꯔꯤꯁꯦ꯫" ꯂꯦꯟꯅ, "ꯑꯗꯨꯅꯦ, ꯑꯗꯨꯅꯦ, ꯈꯔ ꯉꯥꯡꯉꯣ ꯃꯦꯔꯤꯅꯥ꯫" ꯃꯤꯁꯨꯝ ꯍꯦꯟꯕꯒ ꯂꯩꯌꯣꯜꯒꯗꯤ ꯃꯈꯣꯏꯅ ꯉꯥꯡꯅꯔꯤꯕꯗꯨ ꯇꯥꯗꯨꯅ ꯂꯩ꯫ ꯏꯁꯤꯅ ꯃꯥꯅ ꯑꯉꯥꯡ ꯑꯣꯏꯔꯤꯉꯩꯒꯤ ꯐꯣꯇꯣꯁꯤꯡ ꯄꯨꯊꯣꯛꯇꯨꯅ ꯌꯦꯡꯍꯜꯂꯤ꯫ ꯃꯤꯁꯨꯝ ꯍꯦꯟꯕꯅ, "ꯏꯁꯤ, ꯅꯪꯗꯤ ꯅꯁꯛ ꯀꯩꯁꯨ ꯍꯣꯡꯗꯦꯅ?" "ꯍꯣꯡꯗꯕꯅꯤ꯫" ꯂꯦꯟꯅ, "ꯀ꯭ꯌꯨꯠ ꯌꯥꯝ ꯑꯣꯏꯅꯦ ꯏꯁꯤꯁꯦ ꯑꯉꯥꯡ ꯑꯣꯏꯔꯤꯉꯩꯗꯗꯤ꯫" "ꯀꯩꯅꯣ, ꯍꯧꯖꯤꯛꯁꯨ ꯑꯣꯏꯕꯅꯤ ꯑꯗꯨꯝ꯫" ꯂꯩꯌꯣꯜꯅ, "ꯑꯣꯏꯌꯦ, ꯑꯣꯏꯌꯦ, ꯍꯧꯖꯤꯛꯅ ꯍꯦꯜꯂꯦ ꯀ꯭ꯌꯨꯠ ꯑꯣꯏꯕ꯫" "ꯑꯗꯨꯅꯦꯕ꯫" ꯊꯧꯉꯝꯅ, "ꯏꯁꯤ, ꯅꯪ ꯅꯨꯄꯥꯒ ꯀꯣꯏꯗ꯭ꯔꯣ?" "ꯀꯥꯏꯗꯩꯅꯣꯍꯦ, ꯅꯨꯄꯥꯒ ꯀꯣꯏꯖꯗꯦ꯫" "ꯊꯥꯖꯈꯤꯗ꯭ꯔꯦꯗ꯫" ꯂꯩꯌꯣꯜꯅ, "ꯀꯣꯏꯗꯕꯅꯦ ꯃꯤ꯫" ꯃꯦꯔꯤꯅꯥꯅ ꯑꯃꯨꯛ, "ꯀꯣꯏꯗꯦ, ꯀꯣꯏꯗꯦ, ꯀꯣꯏꯔꯗꯤ ꯈꯪꯅꯤ ꯀꯩꯅꯣ꯫" "ꯀꯣꯏꯖꯗꯦꯀꯣ, ꯑꯩ ꯍꯧꯖꯤꯛꯀꯤ ꯑꯗꯨꯒꯨꯝꯕ ꯋꯥꯈꯜꯒ ꯈꯟꯗꯦ꯫" ꯊꯧꯉꯝꯅ, "ꯅꯨꯄꯥ ꯑꯃ ꯀꯣꯏꯖꯔꯒꯦꯔꯣ?" "ꯀꯅꯥ?" "ꯃꯤꯅꯤꯗ꯫" ꯃꯤꯅꯦꯕꯨꯗꯤ ꯈꯪꯉꯤ, ꯑꯗꯣ ꯀꯅꯥꯅꯣꯕ?" ꯂꯦꯟꯅ, "ꯊꯧꯉꯝꯒꯤ ꯍꯩꯄꯥ ꯈꯨꯠꯁꯥꯁꯤꯗꯤꯕ꯫" ꯊꯧꯉꯝ ꯋꯥꯈꯜꯗ ꯈꯜꯂꯤ, "ꯄꯤꯌꯔ ꯄꯤꯌꯔ ꯑꯣꯏꯔꯗꯤꯅꯦ ꯍꯦꯛ ꯅꯨꯡꯉꯥꯏꯒꯗꯕ꯫" ꯏꯁꯤꯅ, "ꯅꯨꯄꯥꯒꯤ ꯋꯥꯁꯦ ꯑꯝꯇ ꯊꯝꯈ꯭ꯔꯣꯗ꯫" "ꯑꯁꯦꯡꯕꯩꯁꯨ꯫" ꯃꯦꯔꯤꯅꯥꯅ ꯂꯩꯌꯣꯜꯗ ꯌꯦꯡꯗꯨꯅ ꯑꯃꯨꯛ ꯍꯥꯏꯔꯛꯏ, "ꯉꯁꯤꯗꯤ ꯑꯩꯈꯣꯏ ꯂꯩꯌꯣꯜꯁꯦ ꯅꯍꯥꯟꯈꯩꯗꯤ ꯑꯃꯨꯛ ꯍꯦꯟꯅ ꯐꯖꯗ꯭ꯔꯣ?" ꯏꯁꯤꯅ, "ꯑꯩꯁꯨ ꯍꯥꯏꯒꯦ ꯇꯧꯔꯝꯃꯤꯅꯤ, ꯌꯥꯝ ꯐꯖꯩ꯫" "ꯌꯥꯔꯦꯀꯣ, ꯅꯣꯏ ꯑꯅꯤꯒꯤ ꯊꯥꯒꯠꯄꯤꯗꯣ ꯑꯃꯨꯛ ꯇꯧꯔꯛꯑꯅꯨ꯫" ꯏꯁꯤꯒ ꯃꯦꯔꯤꯅꯥꯒꯗꯣ ꯆꯞ ꯃꯥꯟꯅꯅ, "ꯍꯣ, ꯑꯁꯦꯡꯒꯤꯁꯨ ꯌꯥꯝ ꯐꯖꯩꯌꯦ꯫" ꯃꯤꯁꯨꯝ ꯍꯦꯟꯕꯗꯤ ꯅꯣꯛꯐꯦꯠꯀ ꯇꯧꯖꯩ꯫ ꯂꯦꯟꯒ ꯊꯧꯉꯝꯒ ꯃꯤꯁꯨꯝ ꯍꯦꯟꯕꯗ ꯌꯦꯡꯉꯤ, ꯑꯗꯨꯒ ꯂꯟꯅ ꯊꯧꯉꯝꯗ ꯇꯞꯅ ꯍꯥꯏ, "ꯀꯩꯅꯣ ꯃꯥ ꯇꯧꯔꯤꯁꯤꯕꯣ? ꯉꯥꯎꯔꯕꯣ ꯁꯤ ꯅꯨꯄꯥꯁꯤꯕꯣ?" "ꯈꯪꯗꯦ, ꯈꯪꯗꯦ, ꯄꯨꯟꯅꯒ ꯂꯥꯛꯃꯤꯟꯅꯕꯅꯦ꯫" "ꯍꯣꯏ, ꯑꯁꯦꯡꯀꯤꯔꯣ ꯁꯤꯕꯣ?" "ꯍꯣꯏꯅꯦ, ꯐꯥꯒꯤꯃꯨꯛ ꯇꯧꯈꯤꯗ꯭ꯔꯣ?" "ꯀꯩꯅꯣꯝꯅꯤꯀꯣ꯫" ꯊꯧꯉꯝꯅ, "ꯀꯩꯅꯣꯝꯅꯤ, ꯀꯩꯅꯣꯝꯅꯤ ꯇꯧꯔꯤꯁꯦ꯫ ꯑꯩꯗꯤ ꯉꯛꯎꯔꯕꯅꯤꯅꯦ ꯆꯪꯃꯤꯟꯅꯔꯛꯄꯗꯨꯗ꯫" ꯂꯦꯟꯅ, "ꯃꯁꯤ ꯍꯨꯔꯥꯟꯕꯁꯦ ꯌꯥꯝ ꯇꯧꯔꯤꯅꯦ ꯍꯥ, ꯑꯩꯈꯣꯏ ꯈꯪꯍꯟꯗꯅ꯫" ꯏꯁꯤꯒ ꯃꯃꯥ ꯔꯥꯙꯤꯀꯥꯒ ꯆꯪꯂꯛꯇꯨꯅ, "ꯕꯦꯝꯃ, ꯅꯃꯥꯟꯅꯕꯤ ꯅꯃꯥꯟꯅꯕ ꯂꯣꯏꯅ ꯁꯨꯔꯕ꯭ꯔꯣ? ꯂꯥꯏꯒꯤꯅꯦ ꯂꯨꯛꯁꯦ ꯀꯠꯍꯧꯗꯧꯔꯦ꯫ ꯉꯥꯏꯍꯥꯛ ꯂꯩꯔꯗꯤ ꯆꯥꯛ ꯇꯥꯛꯑꯅꯤ꯫" "ꯁꯨꯔꯦ ꯏꯃꯥ꯫" "ꯍꯣꯏ, ꯍꯣꯏ, ꯑꯗꯨꯗꯤꯅꯦ ꯏꯆꯥ ꯃꯌꯥꯝ ꯂꯥꯏꯒꯤ ꯑꯥꯔꯇꯤꯁꯦ ꯀꯠꯂꯅꯤ, ꯌꯥꯎꯅꯕ ꯊꯣꯛꯂꯛꯎꯀꯣ꯫" ꯃꯈꯣꯏꯁꯤꯡ ꯑꯗꯨ ꯏꯁꯤ ꯍꯣꯏꯗ ꯎꯁꯣꯞ ꯆꯥꯔꯕ ꯃꯇꯨꯡ ꯅꯨꯡꯗꯥꯡꯋꯥꯏꯔꯝ ꯐꯥꯎꯕ ꯂꯩꯔꯝꯃꯤ꯫ ꯀꯥꯡꯒꯤ ꯈꯦꯆꯤꯁꯨ ꯆꯥꯔꯗꯨꯅ ꯃꯃꯥꯟꯅꯕ ꯃꯃꯥꯟꯅꯕꯤꯁꯤꯡꯒꯤꯁꯨ ꯌꯨꯝ ꯌꯨꯝꯗ ꯄꯨꯅꯕ ꯍꯥꯏꯗꯅ ꯏꯁꯤꯅ ꯄꯤꯔꯝꯃꯤ꯫ ꯂꯦꯟ ꯃꯥꯒꯤ ꯁꯔꯨꯛꯇꯒꯤ ꯈꯦꯆꯤ ꯃꯌꯣꯝ ꯑꯃ ꯊꯧꯉꯝꯗ ꯄꯤꯗꯨꯅ, "ꯁꯦ, ꯊꯥꯖꯗ ꯄꯤꯌꯨ꯫ ꯑꯩꯈꯣꯏꯗꯤ ꯃꯃꯥ ꯃꯊꯟꯗ ꯆꯥꯗꯣꯏꯅꯤ, ꯑꯗꯨꯅ ꯌꯥꯝꯃꯜꯂꯤ꯫ ꯑꯁꯤꯃꯅꯁꯨ ꯌꯥꯔꯅꯤꯕ꯫" ꯊꯧꯉꯝꯅ, "ꯄꯤꯔꯕꯅꯤꯅ ꯂꯧꯔꯦꯍꯦ ꯑꯗꯨꯗꯤ꯫ ꯆꯠꯂꯨꯈꯤꯒꯦ ꯏꯁꯤ꯫ ꯂꯥꯛꯑꯣꯗꯅ ꯀ꯭ꯋꯥ꯫" ꯃꯦꯔꯤꯅꯥꯁꯨ ꯒꯥꯔꯤꯗꯨ ꯇꯣꯡꯗꯨꯅ, "ꯕꯥꯏ ꯕꯥꯏ ꯏꯁꯤ꯫" ꯂꯦꯟꯅ, "ꯑꯩꯗꯤ ꯏꯊꯟꯇ ꯆꯠꯇꯣꯏꯅꯤꯅꯦ꯫ ꯄꯦꯜꯂꯦꯍꯦ, ꯍꯥꯜꯂꯝꯃꯦꯀꯣ ꯑꯩ꯫" ꯃꯤꯁꯨꯝ ꯍꯦꯟꯕꯒ ꯂꯩꯌꯣꯜꯒꯁꯨ ꯏꯁꯤꯗ, "ꯆꯠꯂꯨꯈꯤꯒꯦꯀꯣ꯫" "ꯍꯣꯏ, ꯍꯣꯏ, ꯀꯥꯏꯅꯔꯁꯤ ꯃꯌꯥꯝ꯫ ꯑꯩꯁꯨ ꯆꯪꯉꯤꯀꯣ꯫" ꯑꯁꯨꯝꯅ ꯍꯔꯥꯎ ꯇꯌꯥꯝꯅ ꯄꯨꯟꯗꯨꯅ ꯀꯥꯡ ꯅꯨꯃꯤꯠꯁꯨ ꯍꯧꯈ꯭ꯔꯦ꯫